ꯃꯩꯇ꯭ꯔꯕꯥ ꯏꯟꯇꯔꯇꯦꯟꯃꯦꯟꯠꯀꯤ ꯑꯣꯗꯤꯑꯣ ꯋꯦꯕ ꯁ꯭ꯇꯣꯔꯤ ꯁꯦꯔꯤꯁ ꯂꯥꯏꯅꯥꯅ ꯀꯟꯕ꯭ꯔꯥ, ꯆꯩꯅꯥꯅ ꯀꯟꯕ꯭ꯔꯥ, 19ꯁꯨꯕ ꯏꯄꯤꯁꯣꯗ ꯄꯨꯗꯨꯅ ꯂꯥꯛꯆꯔꯦ꯫ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯂꯩꯈꯤꯗ꯭ꯔꯕ ꯀꯅꯥ ꯑꯃꯠꯇꯒ ꯃꯔꯤ ꯂꯩꯅꯖꯗꯦ꯫ ꯔꯥꯏꯇꯔꯒꯤ ꯋꯥꯈꯜꯂꯣꯟ ꯁꯥꯒꯠꯆꯗꯨꯅ ꯃꯤꯌꯥꯝꯒꯤꯗꯃꯛ ꯅꯨꯡꯉꯥꯏꯅꯕ ꯍꯥꯏꯗꯨꯅ ꯏꯖꯔꯛꯄꯅꯤ꯫ ꯋꯥꯔꯤ ꯑꯁꯤ ꯂꯤꯖꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯅꯕ ꯍꯥꯏꯖꯔꯤ꯫ ꯃꯌꯥꯝꯕꯨ ꯋꯥꯔꯤꯔꯣꯝꯗ ꯄꯨꯛꯅꯤꯡ ꯆꯤꯡꯁꯤꯟꯖꯔꯤ꯫ ꯅꯨꯃꯤꯗꯥꯡ ꯋꯥꯏꯔꯝꯒꯤ ꯃꯇꯝꯅꯤ꯫ ꯂꯩꯅꯥꯒꯤ ꯃꯃꯥ ꯃꯦꯝꯆꯥꯅ, "ꯉꯥꯟꯕ, ꯀꯗꯥꯏꯗꯅꯣ ꯑꯃꯨꯛ? ꯏꯃꯥꯅ ꯉꯁꯥꯏꯗꯒꯤ ꯍꯥꯏꯔꯤꯁꯦ ꯀꯩꯝꯇ ꯇꯥꯗ꯭ꯔꯣ ꯅꯪꯕꯣ?" ꯉꯥꯟꯕꯅ, "ꯏꯃꯥ, ꯀꯩꯅꯣ? ꯀꯩꯗꯧꯔꯦ ꯍꯥꯏꯕꯅꯣ? ꯑꯩ ꯇꯜꯂꯦ, ꯉꯝꯃꯣꯏ꯫ ꯃꯁꯥꯅ ꯂꯩꯅꯤꯡꯗꯗꯅ ꯆꯠꯈ꯭ꯔꯕꯗꯨꯕꯨ ꯀꯩꯗꯧꯕꯒꯤ ꯑꯃꯨꯛ ꯊꯤꯔꯨꯗꯣꯏꯅꯣ?" ꯃꯦꯝꯆꯥꯅ, "ꯏꯕꯨꯡꯉꯣ, ꯅꯪꯕꯨ ꯅꯆꯜꯗꯣ ꯈꯖꯤꯛꯇ ꯐꯥꯎ ꯅꯨꯡꯁꯤꯗ꯭ꯔꯕꯣ? ꯅꯆꯜꯗꯨꯅ ꯋꯥꯅ ꯍꯣꯠꯅꯖꯔꯝꯃꯤ ꯃꯌꯥꯝꯗꯣ ꯅꯪꯕꯨ ꯀꯔꯤꯝꯇ ꯎꯗ꯭ꯔꯣ? ꯃꯉꯣꯟꯗꯒꯤ ꯅꯠꯇ꯭ꯔꯣ ꯅꯪꯅ ꯄꯩꯁꯥ ꯗꯔꯀꯥꯔ ꯂꯩꯔꯛꯄ ꯃꯇꯝꯗꯗꯤ ꯂꯧ ꯂꯧꯗꯅ ꯁꯤꯖꯤꯟꯅꯔꯤꯗꯣ?" ꯉꯥꯟꯕꯅ, "ꯑꯗꯨꯗꯤ ꯃꯥꯅ ꯌꯨꯝꯁꯤꯗ ꯂꯩꯕꯒꯤ ꯂꯧꯕꯅꯤ, ꯂꯩꯇ꯭ꯔꯒꯕꯨ ꯅꯨꯄꯥ ꯃꯌꯨꯝꯗꯨꯗ ꯆꯠ ꯆꯠꯇꯅ ꯂꯧꯔꯨꯒꯗ꯭ꯔꯣ?" ꯃꯦꯝꯆꯥꯅ, "ꯍꯥꯏ, ꯅꯪ ꯐꯠꯃꯟꯗꯦꯍꯦ, ꯅꯪ ꯐꯠꯃꯟꯗꯦꯀꯣ꯫ ꯅꯆꯤꯟ ꯅꯅꯥꯎ ꯌꯥꯝꯕꯁꯨ ꯅꯠꯇꯦ, ꯈꯨꯗꯣꯡꯆꯥꯗꯕ ꯑꯃ ꯇꯧꯔꯛꯄ ꯃꯇꯝꯗꯗꯤ ꯅꯆꯤꯟ ꯅꯅꯥꯎ ꯇꯥꯟꯅꯗꯅ ꯀꯅꯥꯗ ꯇꯥꯟꯅꯔꯨꯒꯦ ꯍꯥꯏꯕꯅꯣ? ꯅꯪꯅ ꯄꯩꯁꯥ ꯊꯣꯛꯇꯅ ꯒ꯭ꯌꯥꯟ ꯇꯥꯕꯁꯨ ꯅꯠꯇꯦ꯫ ꯀꯩꯅꯣꯝ ꯇꯧꯔꯦ ꯍꯥꯏꯔꯗꯤ ꯏꯀꯥꯏꯕꯒ ꯈꯪꯗꯕ ꯃꯈꯩ ꯅꯆꯜꯗꯨꯗ ꯅꯤꯔꯨꯅꯤꯅꯦ꯫ ꯂꯥꯛꯑꯣ ꯕꯕꯠ, ꯉꯥꯏꯔꯕꯅꯤ꯫" ꯉꯥꯟꯕꯅ, "ꯀꯥꯏꯗꯅꯣ ꯍꯪꯉꯨꯗꯣꯏꯁꯤꯕꯣ ꯏꯃꯥ?" ꯃꯦꯝꯆꯥꯅ, "ꯔꯤꯅꯥ ꯍꯣꯏꯗ ꯍꯪꯂꯨꯁꯤ꯫ ꯂꯥꯛꯇ ꯂꯥꯛꯑꯣ꯫ ꯒꯥꯔꯤ ꯁꯣꯁꯦ ꯑꯩꯅ ꯄꯥꯏꯔꯦꯀꯣ꯫" ꯉꯥꯟꯕꯅ, "ꯅꯆꯥꯅꯨꯄꯤ ꯊꯤꯔꯝꯗꯥꯏꯗꯗꯤ ꯒꯥꯔꯤ ꯁꯣꯒ ꯄꯨꯊꯣꯔꯛꯏꯅꯦ꯫ ꯌꯥꯏ ꯌꯥꯏ, ꯏꯃꯥ ꯅꯪ ꯌꯥꯏꯀꯣ꯫" ꯃꯦꯝꯆꯥꯅ, "ꯍꯩ ꯃꯍꯥꯆꯟꯗꯥꯟ, ꯅꯪꯅ ꯄꯨꯈ꯭ꯔ ꯄꯨꯈ꯭ꯔꯒ ꯍꯜꯂꯛꯅꯤ ꯈꯪꯕ꯭ꯔꯣ? ꯅꯑꯣꯡꯗꯨꯅ ꯒꯥꯔꯤꯁꯦ ꯄꯤꯅꯤꯡꯗꯦꯅꯦ꯫ ꯒꯥꯔꯤꯁꯤꯅ ꯍꯦꯟꯅ ꯃꯃꯜ ꯌꯥꯝꯃꯤꯅꯦ ꯅꯪꯕꯨꯗꯤ꯫" ꯉꯥꯟꯕꯅ, "ꯍꯣ, ꯌꯥꯖꯔꯦ, ꯈꯪꯖꯔꯦ꯫ ꯀꯥꯏꯅꯣ, ꯁꯣꯗꯣ ꯄꯤꯔꯛꯑꯣ, ꯆꯠꯂꯁꯤ꯫" ꯍꯥꯏꯗꯨꯅ ꯉꯥꯟꯕ ꯃꯃꯥꯅ ꯅꯝꯗꯅ ꯄꯨꯗꯨꯅ ꯃꯆꯜ ꯂꯩꯅꯥꯕꯨ ꯍꯪꯕ ꯂꯥꯛꯂꯝꯃꯤ꯫ ꯔꯤꯅꯥꯁꯨ ꯇ꯭ꯌꯨꯁꯟ ꯆꯠꯈꯤꯕ ꯃꯇꯝꯅꯤ, ꯌꯨꯝꯗ ꯍꯜꯂꯛꯇ꯭ꯔꯤ꯫ ꯃꯃꯥꯁꯨ ꯗꯨꯀꯥꯟ ꯍꯟꯖꯤꯜꯂꯛꯇ꯭ꯔꯤ꯫ ꯌꯨꯝꯗꯨ ꯃꯤ ꯑꯃꯠꯇ ꯂꯩꯔꯝꯗꯦ꯫ ꯔꯤꯅꯥꯒꯤ ꯃꯧꯄ꯭ꯋꯥꯗꯨꯁꯨ ꯅꯨꯄꯥ ꯃꯆꯥꯅꯤꯅ ꯌꯨꯝꯗ ꯂꯩꯇꯕ ꯃꯇꯝ ꯑꯣꯏꯕꯅ ꯀꯧꯕ ꯑꯃꯠꯇ ꯇꯥꯗꯅ ꯁꯣ ꯂꯣꯟꯗꯨꯅ ꯂꯩꯔꯝꯕꯗꯨ ꯎꯕꯗ ꯉꯥꯟꯕꯅ, "ꯏꯃꯥ, ꯂꯥꯛꯑꯣ ꯆꯠꯂꯁꯦ꯫ ꯀꯥꯟꯅꯔꯔꯣꯏ꯫ ꯃꯤ ꯁꯣ ꯂꯣꯟꯗꯨꯅ ꯂꯩꯔꯕꯁꯤꯕꯨ ꯀꯅꯥ ꯉꯥꯏꯈꯤꯒꯦ ꯍꯥꯏꯔꯤꯅꯣ?" ꯃꯦꯝꯆꯥꯅ, "ꯂꯥꯛꯏꯉꯩꯁꯤꯗ ꯀꯔꯤꯅꯣ ꯍꯥꯏꯕꯗꯣ ꯈꯪꯈꯤꯁꯦ꯫ ꯊꯪꯅꯕꯒꯤꯁꯤꯗ ꯑꯝꯇ ꯍꯪꯈꯤꯁꯦ ꯏꯕꯨꯡꯉꯣ꯫" ꯉꯥꯟꯕꯅ, "ꯏꯃꯥ, ꯅꯪ ꯀ꯭ꯋꯥꯛ ꯌꯥꯝ ꯁꯥꯏ, ꯅꯪ ꯂꯩꯍꯧꯔꯣ꯫" ꯍꯥꯏꯔꯝꯂꯒ ꯉꯥꯟꯕꯗꯣ ꯊꯣꯛꯈꯤ꯫ ꯃꯦꯝꯆꯥꯅ, "ꯏꯟꯊꯣꯛꯅ ꯐꯠꯇꯦꯗꯀꯣ ꯏꯕꯨꯡꯉꯣ ꯅꯪꯁꯦ," ꯍꯥꯏꯔꯒ ꯉꯥꯡ ꯉꯥꯡꯗꯨꯅ ꯃꯆꯥꯒꯤ ꯃꯇꯨꯡ ꯏꯟꯅꯈꯤ꯫ ꯌꯥꯏꯐꯕ ꯂꯩꯅꯥꯕꯨ ꯁꯪꯖꯕꯅ ꯃꯥꯒꯤ ꯃꯊꯧ ꯑꯣꯏꯗꯨꯅ ꯅꯣꯡꯃꯇ ꯀꯥꯡꯗꯅ ꯁꯦꯟꯅꯖꯩ꯫ ꯂꯩꯅꯥꯅꯗꯤ ꯃꯗꯨ ꯄꯨꯝꯕ ꯑꯃꯠꯇ ꯈꯪꯂꯝꯗꯦ꯫ ꯌꯥꯏꯐꯕ ꯔꯤꯅꯥꯗ ꯀꯣꯜ ꯇꯧꯔꯝꯃꯤ꯫ ꯔꯤꯅꯥꯅ, "ꯌꯥꯏꯐꯕ, ꯀꯩ ꯂꯩꯔꯒꯦ?" ꯌꯥꯏꯐꯕꯅ, "ꯔꯤꯅꯥ, ꯅꯪ ꯉꯁꯤ ꯊꯕꯛ ꯂꯩꯕ꯭ꯔꯣ?" ꯔꯤꯅꯥꯅ, "ꯌꯥꯏꯐꯕ, ꯑꯩ ꯅꯨꯡꯇꯤꯒꯤ ꯊꯕꯛ ꯆꯠꯂꯤꯗꯨꯗꯤ, ꯅꯣꯡꯃꯒꯤ ꯗ꯭ꯌꯨꯇꯤꯗꯤ ꯂꯦꯞꯄ ꯂꯩꯇꯤꯌꯦ꯫" "ꯅꯠꯇꯦ, ꯅꯨꯃꯤꯗꯥꯡꯗꯣ ꯍꯥꯏꯕ꯫" "ꯀꯔꯤꯅꯣ ꯌꯥꯏꯐꯕ? ꯅꯨꯃꯤꯗꯥꯡꯗꯕꯨ ꯀꯔꯤ ꯊꯕꯛ ꯆꯠꯇꯣꯔꯤꯒꯦ? ꯅꯪꯕꯨ ꯉꯥꯎꯔꯕꯣ? ꯀꯔꯤꯅꯣ ꯅꯪꯅ ꯍꯥꯏꯅꯤꯡꯂꯤꯗꯨꯕꯣ?" "ꯔꯤꯅꯥ, ꯑꯩꯗꯣ ꯍꯌꯦꯡꯁꯦ ꯑꯩꯈꯣꯏ ꯃꯔꯤ ꯃꯇꯥ ꯑꯃꯒꯤ ꯂꯨꯍꯣꯡꯕꯒꯤ ꯚꯤꯗꯤꯑꯣ ꯅꯝꯕ ꯆꯠꯇꯕ ꯌꯥꯗ꯭ꯔꯦ꯫ ꯂꯝꯁꯨ ꯌꯥꯝ ꯂꯥꯞꯄꯦ, ꯑꯗꯨꯅ ꯍꯜꯂꯛꯄ ꯐꯔꯛ ꯇꯥꯒꯗꯕ ꯃꯥꯜꯂꯦ꯫" "Come to the point." "ꯑꯗꯣ, ꯑꯩꯒꯤ ꯏꯍꯨꯠ ꯁꯤꯜꯂꯒ ꯅꯪꯅ ꯑꯝꯇ ꯒꯥꯔꯗ ꯇꯥꯕꯤꯔꯝꯃꯣ ꯍꯥꯏꯖꯒꯦ ꯇꯧꯕ꯫" "ꯀꯩꯅꯣ ꯍꯥꯏꯁꯤꯕꯣ? ꯅꯪꯗꯤ ꯃꯥꯒꯤ ꯒꯥꯔꯗꯀ ꯇꯥꯔꯤꯕ ꯑꯣꯏꯔꯦ? ꯅꯣꯡꯃꯇ ꯊꯦꯡꯅꯗꯦꯗ ꯑꯩꯕꯣ꯫" "ꯑꯩꯗꯤ ꯅꯪꯅ ꯁ꯭ꯀꯨꯜꯗꯒꯤ ꯍꯟꯈꯤꯕ ꯂꯣꯏꯅ ꯎꯏ꯫" "ꯑꯦ, ꯑꯁꯦꯡꯕꯒꯤ ꯎꯕ꯭ꯔꯥꯅꯦ?" "ꯅꯪꯅ ꯑꯩ ꯎꯗ꯭ꯔꯕꯅꯤꯅ ꯂꯩꯅꯥꯅꯁꯨ ꯑꯩ ꯎꯔꯝꯂꯔꯣꯏ꯫ ꯑꯩꯅ ꯅꯣꯏ ꯎꯔꯗꯤ ꯌꯥꯔꯦꯅ ꯎꯍꯟꯗ꯭ꯔꯤꯅꯦ꯫" "ꯅꯣꯡ ꯐꯥꯗꯣꯛ ꯂꯥꯛꯂꯗꯤ ꯎꯕ ꯋꯥꯒꯅꯤꯌꯦ꯫" ꯔꯤꯅꯥ, ꯑꯩ ꯋꯥꯈꯜꯁꯦ ꯂꯩꯇꯥꯐꯝ ꯈꯪꯗꯦ꯫ ꯃꯥꯅ ꯁ꯭ꯀꯨꯜꯗ ꯂꯩꯕ ꯅꯨꯃꯤꯠꯇꯨꯒꯤ ꯅꯣꯡꯉꯥꯟꯕꯗꯒꯤ ꯑꯩꯅ ꯃꯥꯕꯨ ꯁꯪꯂꯛꯄꯅꯤ꯫ ꯑꯌꯨꯛ ꯅꯨꯡꯊꯤꯜ ꯌꯨꯝꯗ ꯇꯨꯝꯊꯣꯛꯂꯒ ꯅꯣꯏꯅ ꯁ꯭ꯀꯨꯜ ꯍꯟꯅꯈꯤꯕ ꯃꯇꯝꯗꯒꯤ ꯃꯥꯕꯨ ꯁꯦꯟꯅꯔꯤꯕꯅꯤ꯫ ꯃꯥ ꯎꯈꯤꯅꯤ ꯈꯟꯕꯗꯁꯨ ꯑꯋꯥꯕ ꯑꯣꯏ꯫ ꯅꯨꯃꯤꯗꯥꯡꯁꯦ ꯇꯨꯝꯗꯅ ꯃꯥꯒꯤ ꯀꯥ ꯃꯩ ꯊꯥꯜꯂꯛꯄ꯭ꯔꯥ ꯍꯥꯏꯗꯨꯅ ꯌꯦꯡꯗꯨꯅ ꯂꯩꯔꯤꯕꯅꯤ, ꯔꯤꯅꯥ꯫ ꯑꯦ, ꯅꯨꯃꯤꯗꯥꯡꯗꯗꯤ ꯃꯥꯒꯤ ꯀꯥ ꯃꯩ ꯊꯥꯜꯂꯛꯄꯗꯤ ꯀꯔꯤꯒꯤ ꯌꯦꯡꯂꯤꯕ ꯅꯪꯗꯤ? ꯔꯤꯅꯥ, ꯃꯤꯑꯣꯏꯕ ꯑꯌꯥꯝꯕꯅ ꯇꯨꯝꯕ ꯃꯇꯝꯗ ꯃꯩ ꯃꯨꯊꯠꯂꯒ ꯇꯨꯝꯅꯩꯗꯅ꯫ ꯇꯥꯟ ꯆꯥꯗꯅ ꯑꯍꯤꯡꯗ ꯃꯩ ꯊꯥꯜꯂꯛꯑꯕꯗꯤ ꯀꯔꯤꯒꯨꯝꯕ ꯑꯃꯗꯤ ꯇꯧꯔꯦ ꯍꯥꯏꯕꯁꯦ ꯈꯪꯉꯤ꯫ ꯑꯗꯨꯅ ꯃꯥꯒꯤ ꯀꯥ ꯃꯩ ꯊꯥꯜꯂꯛꯄ꯭ꯔꯥ ꯍꯥꯏꯅ ꯑꯍꯤꯡ ꯇꯨꯝꯗꯅ ꯌꯦꯡꯂꯤꯕꯅꯤ꯫ ꯌꯥꯏꯐꯕ, ꯅꯪ ꯂꯩꯅꯥꯕꯨ ꯑꯗꯨ ꯌꯧꯅ ꯅꯨꯡꯁꯤꯕ ꯑꯣꯏꯔꯦꯀꯣ? ꯃꯥꯅ ꯑꯩꯕꯨ ꯅꯨꯡꯁꯤꯕ ꯉꯝꯗ꯭ꯔꯕꯁꯨ, ꯑꯩꯗꯤ ꯃꯥꯕꯨ ꯅꯨꯡꯁꯤꯌꯦ꯫ ꯃꯥꯕꯨ ꯊꯥꯛ ꯋꯥꯡꯅ ꯈꯜꯂꯦ꯫ ꯃꯥꯒꯤ ꯃꯍꯥꯎ ꯊꯣꯛꯇ꯭ꯔꯕ ꯄꯨꯟꯁꯤꯗꯣ ꯑꯩꯅ ꯄꯨꯟꯁꯤꯒꯤ ꯃꯁꯛ ꯐꯖꯅ ꯈꯪꯍꯟꯅꯤꯡꯉꯦ, ꯔꯤꯅꯥ꯫ ꯔꯤꯅꯥꯅ, ꯑꯩꯅꯗꯤ ꯅꯪꯒꯤ ꯋꯥ ꯃꯉꯣꯟꯗ ꯀꯥꯡꯊꯣꯛꯅꯕꯒꯤ ꯃꯐꯝ ꯃꯥꯅ ꯊꯝꯈꯤꯗ꯭ꯔꯦ꯫ ꯑꯗꯨꯅ ꯑꯩ ꯅꯪꯒꯤ ꯃꯇꯦꯡ ꯄꯥꯡꯕ ꯉꯝꯗ꯭ꯔꯦ꯫ ꯌꯥꯏꯐꯕ, ꯅꯪ ꯑꯩꯕꯨꯗꯤ ꯋꯥꯔꯧꯔꯝꯃꯅꯤ꯫ ꯌꯥꯏꯐꯕꯅ, ꯋꯥꯔꯧꯗꯦ, ꯋꯥꯔꯧꯗꯦ꯫ ꯑꯩ ꯀꯩꯁꯨ ꯈꯟꯗꯦꯁꯦ꯫ ꯑꯩꯅ ꯇꯣꯔꯕꯥꯟ ꯋꯥꯡꯃꯗ ꯂꯦꯞꯂꯨꯕꯒꯤꯅꯤ꯫ ꯑꯗꯨꯕꯨ ꯃꯇꯝꯒꯤ ꯈꯣꯡꯆꯠꯅ ꯇꯣꯔꯕꯥꯟ ꯋꯥꯡꯃ ꯋꯥꯡꯃ ꯂꯥꯟꯊꯣꯛ ꯂꯥꯟꯁꯤꯟ ꯇꯧꯕ ꯌꯥꯕ ꯎꯄꯥꯏ ꯂꯥꯛꯈꯤꯅꯤ ꯈꯟꯅ ꯑꯩ ꯃꯇꯝꯗꯨ ꯉꯥꯏꯈꯤꯗꯣꯏꯅꯤ, ꯔꯤꯅꯥ꯫ ꯔꯤꯅꯥꯅ, ꯌꯥꯏꯐꯕ, ꯃꯥꯁꯨ ꯃꯥꯒꯤ ꯊꯃꯣꯏ ꯁꯣꯛꯄ, ꯀꯥꯎꯕ ꯉꯝꯗꯕ, ꯑꯋꯥꯕ ꯈꯨꯗꯣꯡꯊꯤꯕ ꯃꯌꯥꯝ ꯑꯃ ꯈꯨꯗꯤ ꯊꯤꯔꯨꯕꯗꯨꯅ ꯃꯈꯥ ꯇꯥꯅ ꯈꯨꯗꯣꯡꯊꯤꯕꯕꯨ ꯀꯤꯗꯨꯅ ꯃꯈꯣꯡ ꯋꯥꯡꯅ ꯋꯥꯡꯅ ꯊꯥꯡꯗꯨꯅ ꯆꯠꯆꯔꯤꯕꯅꯤ꯫ ꯃꯥꯁꯨ ꯃꯤꯅꯨꯡꯁꯤ ꯈꯪꯗꯕꯤꯃꯛꯇꯤ ꯅꯠꯇꯦ꯫ ꯌꯥꯏꯐꯕꯅ, ꯑꯩ ꯈꯪꯉꯦ ꯔꯤꯅꯥ꯫ ꯑꯩ ꯃꯥꯒꯤ ꯃꯔꯝ ꯄꯨꯝꯕ ꯈꯪꯅꯤꯡꯗꯨꯅ ꯊꯤꯒꯠꯂꯦ꯫ ꯑꯁꯦꯡꯕ ꯑꯆꯨꯝꯕ ꯂꯣꯏꯅ ꯈꯪꯂꯦ꯫ ꯃꯥ ꯑꯣꯏꯕꯒꯤ ꯍꯧꯖꯤꯛ ꯐꯥꯎꯕ ꯂꯩꯔꯤꯕꯅꯤ꯫ ꯀꯅꯥꯒꯨꯝꯕ ꯅꯨꯄꯤ ꯑꯃ ꯑꯣꯏꯔꯝꯂꯕꯗꯤ ꯃꯇꯣꯝꯇ ꯁꯤꯖꯈꯤꯕ ꯅꯠꯇ꯭ꯔꯒ ꯑꯇꯣꯞꯄ ꯅꯨꯄꯥꯗ ꯌꯨꯝ ꯄꯥꯟꯈ꯭ꯔꯗꯧꯕꯅꯤ꯫ ꯃꯥꯒꯤ ꯊꯧꯅꯥꯁꯦ ꯑꯩꯗꯤ ꯇꯁꯦꯡꯅ ꯉꯛꯏ꯫ ꯌꯥꯝꯅꯁꯨ ꯊꯥꯒꯠꯅꯤꯡꯉꯥꯏꯅꯤ, ꯔꯤꯅꯥ꯫ ꯔꯤꯅꯥꯅ, ꯑꯗꯣ ꯐꯔꯦꯁꯦ, ꯑꯩꯁꯨ ꯆꯥꯛ ꯊꯣꯡꯂꯤ, ꯂꯣꯏꯁꯤꯟꯅꯕ ꯇꯧꯔꯒꯦ꯫ ꯅꯪꯕꯨ ꯍꯧꯖꯤꯛ ꯀꯥꯏꯗ ꯂꯩꯔꯤꯅꯣ?" ꯌꯥꯏꯐꯕꯅ, "ꯑꯩꯗꯤ ꯃꯥ ꯁꯪꯂꯤꯌꯦ꯫ ꯔꯤꯅꯥ, ꯅꯪ ꯍꯌꯦꯡꯗꯣ ꯂꯩꯃꯤꯟꯅꯧꯀꯣ ꯑꯝꯇ꯫" ꯔꯤꯅꯥꯅ, "ꯍꯣꯏ, ꯍꯣꯏ, ꯂꯩꯃꯤꯟꯅꯒꯦ꯫ ꯑꯗꯨꯗꯤ ꯊꯝꯃꯣꯀꯣ꯫" ꯌꯥꯏꯐꯕꯅ, "ꯍꯣꯏ꯫" ꯄꯨꯔꯦꯝꯕ ꯂꯩꯅꯥꯒꯤ ꯋꯥꯈꯜ ꯌꯥꯝꯅ ꯋꯥꯅ ꯍꯣꯠꯅꯗꯨꯅ ꯀꯥꯎꯅꯅꯕ ꯍꯣꯠꯅꯖꯩ, ꯑꯗꯨꯕꯨ ꯊꯃꯣꯏꯗ ꯇꯥꯈ꯭ꯔꯕ ꯃꯃꯤꯕꯨ ꯀꯔꯝꯅꯁꯨ ꯍꯦꯛꯇ ꯀꯥꯎꯕ ꯉꯝꯂꯨꯒꯅꯤ? ꯉꯁꯤꯗꯤ ꯔꯤꯅꯥꯅ ꯊꯕꯛ ꯂꯥꯛꯄꯗ ꯄꯨꯔꯦꯝꯕ ꯊꯦꯡꯅꯔꯦ꯫ ꯄꯨꯔꯦꯝꯕꯅ, "ꯔꯤꯅꯥꯅꯤꯅꯦ꯫ ꯔꯤꯅꯥ!" ꯍꯥꯏꯅ ꯒꯥꯔꯤꯗꯒꯤ ꯃꯀꯣꯛ ꯂꯤꯊꯣꯛꯇꯨꯅ ꯔꯤꯅꯥꯕꯨ ꯀꯧꯏ꯫ ꯔꯤꯅꯥꯅ, "ꯑꯦ, ꯁꯥꯔ, ꯀꯥꯏ ꯆꯠꯄꯤꯔꯨꯕꯅꯣ? ꯎꯗꯕ ꯌꯥꯝ ꯀꯨꯏꯔꯦ, ꯁꯥꯔ꯫" ꯄꯨꯔꯦꯝꯕꯅ, "ꯀꯨꯏꯔꯦ ꯅꯣꯏ ꯃꯌꯥꯝ ꯎꯅꯈꯤꯗꯕ꯫ ꯑꯩꯁꯦ ꯊꯕꯛ ꯑꯃ ꯆꯠꯂꯨꯕꯅꯤ꯫ ꯅꯣꯏꯗꯤ ꯅꯨꯡꯉꯥꯏꯔꯤꯗꯅ?" ꯔꯤꯅꯥꯅ, "ꯍꯣꯏ ꯁꯥꯔ, ꯅꯨꯡꯉꯥꯏꯖꯔꯤ꯫ ꯁꯥꯔ ꯍꯣꯏꯗꯤ ꯑꯅꯥ ꯑꯌꯦꯛꯇꯤ ꯌꯥꯎꯗꯦꯗꯅ?" ꯄꯨꯔꯦꯝꯕꯅ, "ꯏꯁꯣꯔꯅ ꯆꯥꯟꯕꯤꯕꯒꯤꯔ ꯀꯔꯤꯅꯣ ꯈꯪꯗ꯭ꯔꯦ꯫ ꯑꯅꯥ ꯑꯌꯦꯛ ꯑꯀꯟꯕꯃꯛꯇꯤ ꯍꯧꯖꯤꯛ ꯐꯥꯎꯕꯒꯤꯗꯤ ꯌꯥꯎꯗ꯭ꯔꯤ꯫" ꯔꯤꯅꯥꯅ, "ꯁꯥꯔ, ꯂꯩꯅꯥ ꯑꯩꯈꯣꯏꯅꯤꯅ ꯄ꯭ꯔꯤ ꯁ꯭ꯀꯨꯜ ꯑꯃ ꯇꯧꯖꯕꯅꯤ꯫ ꯁꯥꯔꯒ ꯊꯦꯡꯅꯔꯤꯉꯩꯁꯤꯗ ꯃꯐꯝ ꯈꯪꯕ ꯑꯣꯏꯅ ꯆꯪꯂꯨꯁꯦ꯫ ꯁꯥꯔꯅꯁꯨ ꯁꯖꯦꯁ ꯈꯔ ꯇꯧꯕꯤꯔꯝꯃꯨ꯫" ꯄꯨꯔꯦꯝꯕꯅ, "ꯌꯥꯕꯕꯨꯗꯤ ꯌꯥꯏ꯫ ꯑꯗꯨꯗ ꯑꯩꯅ ꯆꯪꯕꯕꯨ ꯅꯨꯡꯉꯥꯏꯒꯗ꯭ꯔꯅꯦ, ꯔꯤꯅꯥ?" ꯔꯤꯅꯥꯅ, "ꯁꯥꯔꯅ ꯆꯪꯕꯗ ꯅꯨꯡꯉꯥꯏꯔꯣꯏꯗꯧꯔꯤꯁꯤꯒꯤ ꯃꯔꯝ ꯈꯪꯖꯕ ꯌꯥꯒꯗ꯭ꯔꯣ, ꯁꯥꯔ?" ꯄꯨꯔꯦꯝꯕꯅ, "ꯊꯣꯏꯗꯣꯛꯄ ꯃꯔꯝꯕꯨꯗꯤ ꯂꯩꯇꯦꯗ, ꯁꯨꯝ ꯍꯥꯏꯔꯤꯅꯤ꯫ ꯍꯣꯏ, ꯍꯣꯏ, ꯆꯪꯂꯨꯔꯁꯦ꯫ ꯑꯗꯨꯗꯤ ꯃꯤꯁꯅ ꯃꯥꯡ ꯊꯥꯕꯤꯔꯣ꯫" ꯔꯤꯅꯥꯅ, "ꯍꯣꯏ ꯁꯥꯔ, ꯑꯗꯨꯝ ꯏꯟꯅꯕꯤꯔꯛꯑꯣ꯫" ꯑꯁꯨꯝꯅ ꯔꯤꯅꯥ ꯑꯃꯗꯤ ꯄꯨꯔꯦꯝꯕ ꯂꯩꯅꯥꯒꯤ ꯃꯅꯥꯛꯇ ꯆꯪꯂꯛꯏ꯫ ꯂꯩꯅꯥꯅ, "ꯍꯩꯃꯥ, ꯁꯥꯔꯁꯨ ꯂꯥꯛꯄꯤꯔꯤ꯫ ꯆꯪꯕꯤꯔꯛꯑꯣ ꯁꯥꯔ, ꯁꯤꯗ ꯐꯝꯕꯤꯌꯣ꯫" ꯔꯤꯅꯥꯅ, "ꯑꯩꯅ ꯂꯝꯕꯤꯗ ꯊꯦꯡꯅꯕꯗꯒꯤ ꯁꯥꯔꯁꯦ ꯃꯐꯝ ꯈꯪꯕ ꯑꯣꯏꯅ ꯆꯪꯂꯨꯁꯦꯅ ꯄꯨꯔꯛꯏꯅꯦ꯫" ꯄꯨꯔꯦꯝꯕꯅ, "ꯃꯦꯝ, ꯁꯥꯎꯅꯤꯡꯂꯕꯣ? ꯑꯩ ꯆꯠꯈ꯭ꯔꯣꯔꯥ? ꯑꯩꯅꯗꯤ ꯆꯪꯂꯣꯏꯁꯦꯅꯗꯤ ꯍꯥꯏꯖꯕꯅꯤ꯫" ꯂꯩꯅꯥꯅ, "ꯑꯦ, ꯁꯥꯔ, ꯀꯔꯤꯒꯤ ꯁꯥꯎꯅꯤꯡꯗꯣꯏꯅꯣ? ꯔꯤꯅꯥ, ꯆꯥꯔ ꯖꯨꯁꯂ ꯑꯃ ꯊꯛꯁꯤꯔꯥ?" ꯔꯤꯅꯥꯅ, "ꯎꯝ, ꯑꯩ ꯂꯧꯔꯨꯒꯦ꯫" ꯄꯨꯔꯦꯝꯕꯅ, "ꯑꯩꯕꯨꯗꯤ ꯌꯥꯔꯅꯤꯀꯣ, ꯀꯣꯟꯅ ꯅꯣꯡꯃ ꯊꯛꯁꯦ꯫ ꯁ꯭ꯀꯨꯜ ꯍꯥꯟꯅ ꯌꯦꯡꯂꯨꯈꯤꯁꯦ꯫" ꯂꯩꯅꯥꯅ, "ꯔꯤꯅꯥ, ꯂꯧꯕꯤꯔꯛꯑꯣ ꯊꯛꯁꯦ꯫ ꯁꯥꯔ, ꯆꯥꯛ ꯆꯥꯕꯤꯔꯛꯑꯕ ꯅꯠꯇ꯭ꯔꯣ?" ꯔꯤꯅꯥ ꯀꯥ ꯑꯗꯨꯗꯒꯤ ꯊꯣꯛꯈ꯭ꯔꯦ꯫ ꯄꯨꯔꯦꯝꯕꯅ, "ꯎꯝ, ꯆꯥꯛꯄꯨꯗꯤ ꯆꯥꯔꯛꯑꯦ꯫" ꯂꯩꯅꯥꯅ, "ꯁꯥꯔ, ꯁ꯭ꯀꯨꯜ ꯆꯠꯄꯤꯔꯣꯏꯗ꯭ꯔꯣ? ꯁ꯭ꯀꯨꯜꯗꯤ ꯀꯃꯥꯏ ꯀꯃꯥꯏ ꯇꯧꯔꯤꯒꯦ?" ꯄꯨꯔꯦꯝꯕꯅ, "ꯆꯠꯇꯣꯏꯅꯦ꯫ ꯁ꯭ꯀꯨꯜꯁꯨ ꯍꯥꯟꯅꯒꯨꯝ ꯑꯗꯨꯝ ꯂꯩꯔꯤ꯫ ꯃꯦꯗꯥꯝ ꯍꯣꯏ ꯂꯩꯇꯕꯒꯤ ꯑꯍꯥꯡꯕ ꯅꯨꯡꯉꯥꯏꯇꯕ ꯑꯃꯗꯤ ꯑꯗꯨꯝ ꯂꯩꯔꯤ꯫" ꯂꯩꯅꯥꯅ, "ꯁꯥꯔ ꯂꯥꯛꯏꯉꯩꯁꯤꯗ ꯑꯩꯈꯣꯏꯗ ꯁ꯭ꯀꯨꯜꯁꯤꯒꯤ ꯃꯇꯥꯡꯗ ꯒꯥꯏꯗ ꯈꯔ ꯇꯧꯕꯤꯔꯝꯃꯣ, ꯁꯥꯔ꯫" ꯔꯤꯅꯥ ꯆꯪꯂꯛꯇꯨꯅ, "ꯁꯥꯔ, ꯍꯩ ꯃꯍꯤ ꯑꯣꯏꯅ ꯄꯨꯖꯔꯛꯑꯦ꯫ ꯁꯤꯗ ꯊꯝꯖꯒꯦꯀꯣ꯫ ꯂꯩꯅꯥ, ꯁꯦ꯫" ꯍꯥꯏꯗꯨꯅ ꯐꯝꯊꯩ꯫ ꯄꯨꯔꯦꯝꯕꯅ, "ꯑꯩꯅ ꯄꯥꯝꯖꯕ ꯖꯨꯁ ꯄꯨꯕꯤꯔꯛꯄꯒꯤ ꯃꯤꯁ ꯔꯤꯅꯥ, thanks." ꯔꯤꯅꯥꯅ, "ꯁꯥꯔ, ꯇꯥꯟ ꯆꯥꯟꯅꯔꯨꯕ ꯍꯥꯏꯕꯗꯨꯅꯤ꯫" ꯂꯩꯅꯥꯅ, "ꯔꯤꯅꯥ, ꯁꯥꯔꯗ ꯑꯩꯅ ꯏꯕꯥꯅꯤꯒꯤ ꯁ꯭ꯀꯨꯜꯁꯤꯒꯤ ꯃꯇꯥꯡꯗ ꯒꯥꯏꯗ ꯈꯖꯤꯛ ꯇꯧꯕꯤꯔꯝꯃꯣꯅ ꯔꯤꯀ꯭ꯋꯦꯁ ꯇꯧꯔꯝꯃꯤꯅꯤ꯫" ꯔꯤꯅꯥꯅ, "ꯃꯗꯨꯒꯤꯁꯨ ꯑꯌꯥꯝꯕ ꯑꯩꯅꯁꯨ ꯁꯥꯔꯁꯦ ꯁꯤꯗ ꯄꯨꯔꯛꯏꯅꯦ꯫" ꯄꯨꯔꯦꯝꯕꯅ, "ꯊꯛꯄꯁꯨ ꯂꯣꯏꯅꯔꯕꯅꯤꯅ ꯌꯦꯡꯉꯨꯔꯁꯤꯔꯥ?" ꯍꯥꯏꯗꯨꯅ ꯑꯍꯨꯝꯃꯛ ꯄꯨꯂꯞ ꯊꯣꯛꯃꯤꯟꯅꯈꯤ꯫ ꯉꯥꯟꯕ, ꯃꯆꯜ ꯂꯩꯇꯕꯒꯤ ꯅꯨꯡꯉꯥꯏꯇꯕ, ꯑꯋꯥꯕ ꯀꯔꯤꯃꯠꯇ ꯅꯤꯁꯥꯒꯤ ꯃꯌꯥꯏꯅ ꯐꯥꯎꯗꯦ꯫ ꯁꯦꯜ ꯇꯥꯟꯕꯒꯤ ꯋꯥꯈꯜꯁꯨ ꯀꯔꯤꯃꯠꯇ ꯂꯩꯇꯦ꯫ ꯃꯃꯥꯅ ꯍꯣꯠꯅꯕ ꯈꯔ ꯆꯥꯗꯨꯅ ꯄꯨꯝꯅꯃꯛ ꯈꯥꯡꯁꯤꯟꯅꯗꯅ ꯂꯩꯔꯤ꯫ ꯁꯨꯅꯤꯇꯥ, ꯃꯄꯨꯔꯣꯏꯕꯒꯤ ꯑꯍꯣꯡꯕ ꯂꯩꯇ꯭ꯔꯕ ꯃꯇꯧ ꯑꯗꯨꯅ ꯃꯈꯥ ꯇꯥꯅ ꯂꯩꯅꯤꯡꯗ꯭ꯔꯗꯨꯅ ꯃꯆꯥꯕꯨ ꯄꯨꯗꯨꯅ ꯃꯄꯥꯝꯗ ꯆꯠꯈ꯭ꯔꯦ꯫ ꯃꯥꯒꯤ ꯂꯣꯏꯅꯕꯤ ꯃꯅꯥꯛꯇꯒꯤ ꯆꯠꯈ꯭ꯔꯦ꯫ ꯃꯆꯥꯒꯤ ꯃꯁꯛ ꯎꯗ꯭ꯔꯦ ꯍꯥꯏꯕꯒꯤ ꯅꯨꯡꯉꯥꯏꯇꯕ ꯑꯋꯥꯕ ꯑꯃꯠꯇ ꯐꯥꯎꯗꯦ꯫ ꯑꯍꯣꯏꯅꯗꯨꯝ ꯃꯥꯒꯤ ꯅꯨꯡꯉꯥꯏꯖꯕꯤ ꯑꯣꯏꯔꯝꯃꯤ꯫ ꯃꯦꯝꯆꯥ ꯃꯆꯥꯅꯨꯄꯥꯒꯤ ꯃꯇꯧ ꯎꯕꯗ ꯍꯤꯡꯅꯤꯡꯕ ꯐꯥꯎꯔꯛꯇ꯭ꯔꯦ꯫ ꯃꯃꯧ ꯑꯃꯗꯤ ꯃꯁꯨ ꯂꯩꯇ꯭ꯔꯕꯗ ꯏꯃꯨꯡꯗꯨ ꯄꯨꯝꯆꯤꯛ ꯆꯤꯛꯍꯧꯔꯦ꯫ ꯂꯩꯅꯥꯒꯤ ꯃꯃꯥ ꯃꯆꯥ ꯂꯩꯇꯕꯒꯤ ꯅꯤꯡꯉꯝꯗꯕ ꯅꯨꯡꯉꯥꯏꯇꯕꯅꯁꯨ ꯃꯁꯥꯗꯣ ꯂꯥꯡꯒꯣꯏ ꯆꯜꯂꯛꯂꯦ꯫ ꯃꯆꯥꯅꯨꯄꯥꯕꯨ ꯑꯃꯨꯛꯇꯪꯗꯤ ꯒ꯭ꯌꯥꯟ ꯇꯥꯔꯛꯀꯗ꯭ꯔꯥ ꯈꯟꯖꯗꯨꯅ ꯔꯤꯍꯦꯕꯤꯂꯤꯇꯦꯁꯟ ꯁꯦꯟꯇꯔꯗ ꯊꯝꯈ꯭ꯔꯦ꯫ ꯃꯃꯧ ꯅꯨꯄꯤ ꯁꯨꯅꯤꯇꯥ ꯑꯃꯗꯤ ꯃꯁꯨꯕꯨ ꯀꯧꯔꯨꯗꯨꯅ ꯄꯨꯟꯅ ꯂꯩꯃꯤꯟꯅꯔꯕꯁꯨ ꯂꯩꯅꯥꯒꯤ ꯑꯋꯥꯠꯄ ꯃꯐꯝꯗꯨꯃꯗꯤ ꯃꯦꯟꯈꯠꯄ ꯁꯨꯛꯉꯝꯃꯛ ꯉꯝꯗ꯭ꯔꯦ꯫ ꯀꯔꯤꯒꯨꯝꯕ ꯄꯣꯠ ꯑꯃ ꯂꯧꯔꯨꯕ, ꯄꯣꯠ ꯂꯩꯔꯨꯕ, ꯂꯩꯅꯥꯅ ꯄꯨꯔꯝꯕ ꯄꯣꯠꯂꯨꯝ ꯄꯨꯝꯕ ꯃꯦꯝꯆꯥꯅ ꯇꯧꯗ ꯌꯥꯗꯗꯨꯅ ꯍꯩꯇ꯭ꯔꯕꯁꯨ ꯍꯩꯅꯕ ꯉꯝꯅꯕ ꯇꯧꯔꯦ꯫ ꯃꯦꯝꯆꯥꯅ, "ꯏꯆꯥ ꯂꯩꯇꯕ ꯃꯇꯝꯁꯤꯗ ꯏꯆꯥꯅ ꯏꯃꯨꯡꯁꯤꯒꯤ ꯑꯔꯨꯝ ꯑꯌꯥꯡ, ꯑꯊꯨ ꯑꯀꯥꯏ, ꯅꯨꯄꯥꯒꯤ ꯊꯕꯛ, ꯅꯨꯄꯤꯒꯤ ꯊꯕꯛ ꯉꯝꯅꯕ ꯍꯣꯠꯅꯖꯔꯝꯕ ꯄꯨꯝꯕ, ꯏꯃꯥ, ꯉꯁꯤꯗꯤ ꯅꯪ ꯂꯩꯇ꯭ꯔꯕ ꯃꯇꯝꯁꯤꯗ ꯏꯆꯥꯒꯤ ꯃꯒꯨꯟ ꯈꯪꯂꯛꯑꯦ꯫ ꯑꯁꯤꯃꯛꯅ ꯏꯆꯥꯅ ꯏꯃꯥꯕꯨ ꯋꯥꯔꯧꯈꯤꯕꯅꯤꯀꯣ꯫" ꯃꯨꯔꯨꯝ ꯃꯨꯔꯨꯝ ꯁꯣꯟꯗꯨꯅ ꯁꯥꯏꯀꯜꯗ ꯐꯧ ꯕꯣꯔꯥ ꯑꯗꯨ ꯏꯟꯗꯨꯅ ꯔꯥꯏꯁ ꯃꯤꯜ ꯇꯥꯟꯅ ꯃꯦꯝꯆꯥ ꯆꯠꯈ꯭ꯔꯦ꯫ ꯍꯟꯗꯛ ꯃꯔꯛ ꯆꯦꯅꯦꯜ ꯑꯁꯤ ꯆꯥꯡ ꯅꯥꯏꯅ ꯋꯥꯔꯤ ꯍꯥꯞꯆꯈꯤꯗꯕꯗꯨ ꯃꯩꯒꯤ ꯑꯣꯏꯕ ꯅꯨꯡꯉꯥꯏꯇꯕ ꯂꯩꯕꯒ ꯑꯩꯈꯣꯏꯒꯤ ꯁꯤꯁꯇꯦꯝꯒꯤ ꯑꯣꯏꯕ ꯅꯨꯡꯉꯥꯏꯇꯕ ꯂꯩꯕꯒꯅ ꯃꯔꯝ ꯑꯣꯏꯗꯨꯅ ꯆꯥꯡ ꯅꯥꯏꯅ ꯋꯥꯔꯤ ꯍꯥꯞꯆꯈꯤꯗꯕꯅꯤ꯫ ꯃꯁꯤꯒꯤꯗꯃꯛ ꯃꯌꯥꯝꯅ ꯉꯥꯛꯄꯤꯅꯕ ꯍꯥꯏꯖꯔꯤ꯫ ꯃꯇꯨꯡ ꯇꯥꯔꯛꯄ ꯋꯥꯔꯤ ꯑꯃꯗꯤ ꯏꯄꯤꯁꯣꯗꯀꯤꯗꯃꯛ ꯃꯌꯥꯝꯅ ꯉꯥꯏꯃꯤꯟꯅꯁꯤ꯫